ꯈꯥꯕꯒꯤ ꯃꯥꯏꯀꯩ ꯅꯣꯡꯗꯥꯔꯦꯝꯕꯒꯤ ꯃꯥꯏꯀꯩ ꯏꯆꯟꯒꯤ ꯃꯥꯏꯀꯩ ꯑꯃꯗꯤ ꯅꯨꯡꯁꯤꯒꯤ ꯃꯥꯏꯀꯩ ꯄꯨꯝꯅꯃꯛꯅꯁꯨ ꯋꯥꯔꯝ ꯄꯨꯝꯕ ꯂꯣꯏꯅ ꯈꯪꯅꯔꯛꯂꯦ꯫ ꯑꯗꯨꯕꯨ ꯃꯅꯥ ꯃꯅꯤꯜ ꯅꯥꯏꯍꯟꯗ ꯎꯠꯅ ꯋꯥꯏꯅ ꯀꯨꯞꯇꯨꯅ ꯂꯣꯏꯁꯤꯟꯈ꯭ꯔꯦ꯫ ꯅꯨꯡꯁꯤꯁꯨ ꯈꯥꯕꯗ ꯂꯩꯕ ꯇꯥꯔꯦ, ꯌꯥꯅꯤꯡꯗ꯭ꯔꯕꯁꯨ ꯌꯥꯅꯤꯡꯗꯦ ꯍꯥꯏꯅ ꯆꯦꯟꯕ ꯉꯝꯈꯤꯗ꯭ꯔꯦ꯫ ꯑꯍꯜꯁꯤꯡ ꯌꯥꯅꯕꯒꯤ ꯃꯇꯨꯡ ꯏꯟꯅ ꯅꯣꯡꯗꯥꯔꯦꯝꯕꯅ ꯑꯍꯜꯅꯤ, ꯑꯗꯨꯅ ꯃꯥꯕꯨ ꯍꯥꯟꯅ ꯍꯣꯡꯂꯕ ꯇꯨꯡ ꯈꯥꯕꯒꯤ ꯍꯣꯡꯕꯗ ꯌꯥꯅꯗꯨꯅ ꯃꯥꯏꯀꯩ ꯑꯅꯤꯃꯛꯀꯤ ꯂꯨꯍꯣꯡꯕꯒꯤ ꯃꯇꯝ ꯂꯦꯞꯅꯈ꯭ꯔꯦ꯫ ꯂꯨꯍꯣꯡꯗ꯭ꯔꯤꯉꯩ ꯃꯔꯛꯇ ꯏꯅꯥꯎꯕ ꯑꯃꯗꯤ ꯁꯅꯥꯊꯣꯏꯒꯤ ꯃꯆꯥ ꯅꯤꯡꯉꯣꯜ ꯑꯅꯤꯁꯨ ꯐꯪꯂꯕꯗ ꯏꯃꯨꯡꯗꯨꯗ ꯍꯔꯥꯎꯕ ꯅꯨꯡꯉꯥꯏꯕꯒꯤ ꯃꯃꯤꯇꯅ ꯄꯤꯛ ꯊꯜꯂꯤ꯫ ꯑꯗꯨꯕꯨ ꯅꯨꯡꯉꯥꯏꯕꯒꯤ ꯃꯔꯛꯇ ꯁꯤꯖ ꯀꯨꯁꯨꯝꯅ ꯋꯥꯖꯕꯗꯣ ꯑꯃꯈꯛ ꯂꯩꯔꯤ, ꯃꯗꯨꯗꯤ ꯃꯆꯥ ꯇꯌꯥꯜꯒꯤ ꯂꯣꯏꯅꯕꯤ ꯃꯃꯧ ꯆꯟꯊꯣꯏ ꯃꯤꯔꯣꯜ ꯇꯥꯔꯕꯁꯨ ꯍꯧꯈꯤꯕ ꯄꯨꯟꯁꯤ ꯅꯤꯡꯁꯤꯡꯕꯗꯤ ꯉꯝꯗ꯭ꯔꯦ꯫ ꯃꯁꯤꯇꯅꯤ ꯍꯧꯖꯤꯛ ꯁꯤꯖ ꯀꯨꯁꯨꯝꯅ ꯂꯥꯏꯃꯟ ꯑꯣꯏꯔꯤꯕ꯫ ꯑꯗꯨꯕꯨ ꯅꯣꯡꯃ ꯏꯊꯥ ꯊꯥꯖꯗꯅ ꯏꯆꯟ ꯅꯣꯡꯗꯥꯔꯦꯝꯕ ꯑꯅꯤꯒꯤ ꯍꯩꯖꯤꯡ ꯈꯔꯥꯏ ꯄꯨꯕ ꯅꯨꯃꯤꯠꯇꯅꯤ꯫ ꯑꯉꯥꯡ ꯑꯅꯤꯃꯛ ꯄꯨꯂꯞ ꯀꯞꯁꯤꯜꯂꯛꯂꯕꯗ ꯁꯅꯥꯊꯣꯏꯗꯨ ꯃꯀꯣꯛ ꯉꯥꯎꯔꯦ꯫ ꯃꯅꯥꯛꯇ ꯏꯅꯥꯎꯕꯁꯨ ꯂꯩꯇꯦ꯫ ꯑꯉꯥꯡ ꯑꯅꯤꯗꯨꯅ ꯊꯦꯝꯕ ꯌꯥꯝꯃꯜꯂꯛꯇ꯭ꯔꯕꯗ ꯍꯧꯅ ꯀꯧꯔꯛꯏ, "ꯌꯥꯃꯨꯡꯆꯥ, ꯌꯥꯃꯨꯡꯆꯥꯎ, ꯀꯥꯏ ꯂꯩꯒꯦꯕ? ꯌꯥꯃꯨꯡꯆꯥ, ꯏꯃꯥꯁꯤ ꯇꯥꯗꯦꯕ, ꯑꯁ ꯏꯆꯥ ꯑꯅꯤ, ꯅꯣꯏꯅꯤꯕꯨ ꯑꯝꯇ ꯀꯞꯀꯅꯨꯕ, ꯃꯃꯥ ꯀꯣꯛ ꯉꯥꯎꯔꯤꯃꯤ꯫ ꯀꯃꯥꯏꯅ ꯇꯧꯗꯣꯏꯅꯣꯕ ꯑꯩꯕꯨ? ꯊꯦꯝꯕꯁꯨ ꯍꯩꯇ꯭ꯔꯦꯕ. ꯅꯣꯏ ꯑꯅꯤ ꯑꯩꯅ ꯁꯥꯎꯔꯛꯇꯅ ꯉꯁꯤꯀꯣ ꯐꯨꯗꯔꯛꯇꯣꯏꯅꯤ ꯌꯦꯡꯉꯨ. ꯇꯣꯛꯑꯣ ꯍꯥꯏꯕꯅꯦ꯫ ꯌꯥꯃꯨꯡꯆꯥ, ꯃꯁꯤ ꯅꯨꯄꯥꯁꯤꯅ ꯀꯗꯥꯏ ꯇꯥꯅ ꯆꯠꯈ꯭ꯔꯕꯅꯣꯕ? ꯍꯣ ꯏꯃꯥ, ꯑꯩ ꯑꯉꯥꯡ ꯄꯥꯝꯖꯗ꯭ꯔꯦꯕ, ꯈꯤꯔꯦ, ꯄꯨꯡꯈꯤ ꯈꯤꯔꯦ." ꯆꯟꯊꯣꯏꯅ, "ꯀꯗꯥꯏ? ꯀꯩꯒꯤꯅꯣ ꯑꯁꯨꯛ ꯀꯟꯅ ꯀꯞꯂꯤꯕꯣ? ꯏꯆꯥ ꯑꯅꯤꯕꯨ ꯃꯃꯥꯅ ꯐꯨꯔꯕ꯭ꯔꯣ?" ꯁꯅꯥꯊꯣꯏꯅ, "ꯑꯁ ꯑꯝꯇ ꯄꯨꯊꯣꯛꯈ꯭ꯔꯣ ꯃꯗꯣ. ꯑꯃꯁꯤꯅ ꯑꯩ ꯍꯥꯟꯅ ꯑꯝꯇ ꯊꯦꯝꯃꯒꯦ, ꯅꯠꯇ꯭ꯔꯗꯤ ꯀꯣꯛ ꯄꯣꯛꯈꯥꯏꯔꯅꯤꯕ ꯑꯩ." ꯀꯔꯤꯁꯨ ꯈꯟꯖꯤꯜꯂꯨꯗ ꯁꯅꯥꯊꯣꯏꯗꯣ ꯃꯥꯅ ꯄꯝꯍꯧꯔꯤꯕ ꯑꯉꯥꯡꯗꯣ ꯅꯤꯡꯊꯤꯅ ꯊꯦꯝꯂꯤ꯫ ꯑꯉꯥꯡꯗꯨ ꯀꯞꯄ ꯇꯣꯛꯈ꯭ꯔꯕꯗ ꯍꯧꯖꯤꯛꯇ ꯁꯅꯥꯊꯣꯏ ꯋꯥꯈꯜ ꯂꯥꯛꯄꯒꯨꯝ ꯇꯧꯔꯛꯂꯦ꯫ ꯆꯟꯊꯣꯏꯅ ꯑꯉꯥꯡ ꯄꯨꯈ꯭ꯔꯤꯕꯗꯣ ꯋꯥꯈꯜ ꯈꯪꯇꯥ ꯇꯥꯔꯛꯏ꯫ ꯃꯆꯥꯗꯨꯕꯨ ꯐꯃꯨꯡꯗꯒꯤ ꯑꯣꯟꯊꯗꯅꯕ ꯃꯑꯣꯡꯗ ꯁꯦꯝꯂꯝꯂꯒ ꯍꯣꯕꯦ ꯆꯟꯊꯣꯏꯕꯨ ꯊꯤꯔꯛꯏ꯫ ꯁꯅꯥꯊꯣꯏꯕꯨ ꯇꯌꯥꯜꯅ ꯎꯔꯕꯗ, "ꯀꯩꯗꯧꯔꯦ ꯁꯅꯥꯊꯣꯏ?" ꯁꯅꯥꯊꯣꯏ ꯏꯄꯥ ꯄꯥꯈꯠꯅ, "ꯆꯟꯊꯣꯏꯗꯣ, ꯍꯥ, ꯃꯥ ꯀꯩꯗꯧꯔꯒꯦ? ꯑꯉꯥꯡ ꯑꯃ ꯄꯨꯈꯤꯕꯅꯦ." ꯇꯌꯥꯜꯁꯨ ꯆꯤꯡꯅꯔꯞ ꯆꯦꯟꯈꯤ꯫ ꯁꯅꯥꯊꯣꯏꯁꯨ ꯇꯌꯥꯜꯒꯤ ꯇꯨꯡ ꯏꯟꯅꯩ꯫ ꯑꯅꯤꯗꯨꯒꯤ ꯃꯇꯧ ꯎꯔꯕꯗ ꯅꯣꯡꯗꯥꯔꯦꯝꯕꯁꯨ ꯆꯦꯟꯆꯠ ꯇꯧꯔꯛꯏ꯫ ꯆꯟꯊꯣꯏꯅ ꯃꯆꯤ ꯑꯃꯗ ꯐꯝꯂꯒ ꯑꯉꯥꯡꯗꯨꯕꯨ ꯌꯦꯡꯂꯒ ꯋꯥ ꯉꯥꯡꯗ ꯂꯩꯔꯝꯃꯤ꯫ ꯑꯉꯥꯡꯗꯨ ꯀꯞꯁꯨ ꯀꯞꯂꯝꯗ꯭ꯔꯦ꯫ ꯁꯅꯥꯊꯣꯏꯗꯤ ꯃꯀꯣꯛꯇ ꯐꯤꯖꯤꯅ ꯀꯨꯞꯂꯞ ꯇꯧꯅ ꯂꯥꯞꯇꯛ ꯂꯦꯞꯇꯨꯅ ꯂꯩ꯫ ꯅꯣꯡꯗꯥꯔꯦꯝꯕꯁꯨ ꯂꯥꯛꯄꯗ ꯇꯌꯥꯜ ꯇꯞꯅ ꯆꯟꯊꯣꯏꯒꯤ ꯅꯥꯛꯇ ꯆꯪꯁꯤꯜꯂꯒ ꯐꯝꯃꯤ꯫ ꯆꯟꯊꯣꯏꯅ ꯑꯉꯥꯡꯗꯨꯒꯤ ꯃꯥꯏꯊꯣꯡꯕꯨ ꯅꯨꯡꯁꯤꯅ ꯌꯦꯡꯂꯒ ꯃꯄꯤ ꯏꯔꯥ ꯆꯦꯜꯂꯝꯕꯗꯨ ꯎꯔꯛꯂꯦ꯫ ꯑꯇꯞꯄ ꯃꯤꯄꯥꯏꯕ ꯈꯣꯟꯖꯦꯜꯗ ꯇꯌꯥꯜꯅ, "ꯊꯣꯏ." ꯃꯅꯥꯛꯇ ꯇꯌꯥꯜ ꯐꯝꯂꯛꯂꯕꯗ ꯆꯟꯊꯣꯏꯗꯨ ꯇꯌꯥꯜꯗ ꯌꯦꯡꯂꯛꯏ꯫ ꯇꯅꯤꯛꯂꯕ ꯏꯄꯥꯀꯨꯝ ꯂꯥꯡꯂꯝꯕ ꯅꯨꯄꯤ ꯃꯥꯒꯤ ꯃꯤꯠꯇꯒꯤ ꯄꯤꯔꯥꯡꯗꯣ ꯅꯤꯡꯈꯥꯏꯔꯛꯇꯨꯅ ꯇꯥꯔꯛꯂꯦ꯫ ꯑꯗꯨꯒ ꯃꯕꯨꯛꯇ ꯃꯈꯨꯠ ꯊꯝꯂꯒ ꯑꯋꯥꯕ ꯈꯣꯟꯐꯝꯗ, "ꯇꯥꯃꯣ, ꯑꯩꯈꯣꯏ ꯑꯅꯤꯒꯤ ꯏꯆꯥꯗꯤ ꯃꯤꯀꯨꯞꯇꯨꯗ ꯃꯆꯦꯠ ꯇꯥꯅ ꯀꯥꯏꯗꯨꯅ ꯃꯥꯡꯈ꯭ꯔꯦꯀꯣ." ꯇꯌꯥꯜ ꯕꯪ ꯂꯥꯎꯏ꯫ ꯊꯥꯖꯕꯁꯨ ꯉꯝꯗꯦ꯫ ꯅꯣꯡꯗꯥꯔꯦꯝꯕꯒ ꯁꯅꯥꯊꯣꯏꯒꯁꯨ ꯐꯠ ꯌꯦꯡꯅꯩ꯫ ꯑꯗꯨꯒ ꯑꯅꯤꯗꯨꯅ ꯑꯃꯨꯛ ꯌꯦꯡꯂꯤ꯫ "ꯏꯆꯥ ꯀꯥꯏꯅꯕꯒꯤ ꯃꯩꯅ ꯇꯥꯃꯣꯒꯤ ꯅꯨꯡꯁꯤꯕꯕꯨ ꯑꯩꯅ ꯃꯤꯀꯨꯞꯇꯨꯗ ꯀꯥꯎꯊꯣꯛꯈꯤꯕꯅ ꯑꯩ ꯃꯇꯝ ꯀꯨꯏꯅ ꯑꯉꯥꯎꯕꯤ ꯑꯣꯏꯔꯨꯔꯦ. ꯑꯍꯤꯡ ꯈꯨꯗꯤꯡ ꯇꯥꯃꯣꯅ ꯀꯞꯈꯤꯕꯗꯣ ꯑꯩ ꯈꯪꯈꯤꯗꯕ ꯅꯠꯇꯦ. ꯑꯗꯨꯕꯨ ꯀꯩ ꯃꯔꯝꯒꯤꯅꯣ ꯅꯤꯡꯁꯤꯡꯗꯕꯅ ꯑꯩ ꯈꯪꯁꯤꯟꯅꯗ ꯁꯥꯅ ꯂꯦꯜꯂꯛꯈꯤꯕꯅꯦ. ꯑꯗꯨꯕꯨ ꯑꯩ ꯉꯁꯤꯗꯤ ꯅꯤꯡꯁꯤꯡꯂꯦ." "ꯊꯣꯏ." ꯇꯌꯥꯜꯅ ꯆꯟꯊꯣꯏꯕꯨ ꯀꯣꯟꯁꯤꯜꯂꯒ ꯃꯀꯣꯛꯇ ꯃꯆꯤꯟꯕꯥꯟ ꯊꯝꯂꯒ ꯀꯞꯄꯤ꯫ ꯇꯌꯥꯜꯒꯤ ꯍꯧꯅꯁꯥꯅꯤ꯫ ꯑꯅꯤꯗꯨꯒꯤ ꯃꯇꯧꯗ ꯅꯣꯡꯗꯥꯔꯦꯝꯕꯗꯣ ꯄꯟꯊꯔꯝꯗ ꯊꯣꯛꯈ꯭ꯔꯦ꯫ ꯁꯅꯥꯊꯣꯏꯁꯨ ꯇꯨꯃꯤꯟꯅ ꯊꯣꯔꯛꯂꯒ ꯀꯥꯗ ꯍꯜꯂꯛꯇꯨꯅ ꯃꯆꯥꯒꯤ ꯅꯥꯛꯇ ꯐꯝꯊꯩ꯫ ꯅꯨꯡꯉꯥꯏꯅ ꯇꯨꯝꯂꯤꯕ ꯃꯆꯥꯒꯤ ꯃꯥꯏꯊꯣꯡꯕꯨ ꯌꯦꯡꯂꯒ ꯅꯨꯡꯁꯤꯃꯟꯈꯤꯗꯨꯅ ꯂꯥꯏꯕꯛꯇ ꯆꯨꯞꯄꯤ꯫ ꯈꯖꯥꯏ ꯃꯆꯥꯗꯨꯗ ꯈꯨꯗꯣꯝꯕꯤꯅ ꯇꯛ ꯊꯦꯡꯉꯤ꯫ ꯑꯗꯨꯒ ꯑꯆꯝꯕ ꯃꯤꯅꯣꯛ ꯑꯃ ꯅꯣꯛꯂꯛꯏ꯫ ꯄꯨꯡ ꯑꯃꯅꯤ ꯂꯩꯔꯒ ꯏꯅꯥꯎꯕꯁꯨ ꯀꯥꯗ ꯍꯟꯖꯤꯜꯂꯛꯂꯦ꯫ ꯃꯆꯥ ꯑꯃꯈꯛꯇꯃꯛ ꯐꯃꯨꯡꯗ ꯇꯨꯝꯂꯤꯕꯗꯨ ꯎꯔꯦ꯫ ꯁꯅꯥꯊꯣꯏꯁꯨ ꯂꯩꯔꯝꯗꯦ꯫ "ꯑꯥꯏ, ꯏꯆꯥ ꯑꯃꯗꯤ ꯑꯃꯈꯛꯇ ꯂꯩꯔꯤꯗꯤ ꯀꯩꯒꯤ?" ꯐꯃꯨꯡꯗ ꯁꯟ ꯁꯥꯔꯒ ꯀꯥꯈꯠꯂꯒ ꯐꯩꯖꯨꯞ ꯍꯨꯒꯠꯂꯒ ꯃꯣꯟ ꯊꯥꯡꯒꯠꯇꯨꯅ ꯀꯣꯏꯊꯤ ꯊꯤꯔꯤ꯫ ꯃꯥꯅ ꯑꯗꯨꯝꯅ ꯑꯉꯥꯡ ꯊꯤꯔꯤꯉꯩ ꯁꯅꯥꯊꯣꯏ ꯆꯪꯂꯛꯏ꯫ ꯃꯄꯨꯔꯣꯏꯕꯅ ꯇꯧꯔꯝꯂꯤꯗꯣ ꯎꯕꯗ, "ꯀꯩꯗꯧꯔꯤꯅꯣ ꯌꯥꯝꯕꯨꯡꯆꯥ?" "ꯍꯩꯁ, ꯏꯆꯥ ꯑꯃ ꯂꯩꯇꯤ, ꯑꯗꯨꯏ ꯊꯤꯔꯤꯕ." "ꯑꯦ, ꯑꯗꯨꯒꯤ ꯑꯣꯏꯔꯦ, ꯑꯩ ꯍꯥꯏꯒꯦ ꯐꯝꯃꯣ." "ꯀꯩꯅꯣ ꯑꯉꯥꯡ ꯃꯁꯤꯡ ꯋꯥꯠꯂꯒ ꯅꯪꯅ ꯐꯝꯃꯨ ꯀꯥꯏꯗꯦ? ꯆꯪꯁꯥꯏꯐꯝ ꯀꯥꯏꯒꯦꯔꯣ?" "ꯑꯁ ꯍꯣ, ꯑꯩꯒꯤ ꯅꯨꯄꯥ, ꯑꯉꯥꯡꯗꯣ ꯂꯩꯌꯦ, ꯃꯥꯡꯗꯤꯌꯦ." "ꯑꯗꯨ ꯉꯁꯥꯏꯅ ꯍꯥꯏꯌꯨ ꯌꯥꯗ꯭ꯔꯣ?" ꯑꯅꯤꯗꯣ ꯐꯝꯃꯤꯟꯅꯩ꯫ ꯁꯅꯥꯊꯣꯏꯗꯨ ꯌꯥꯝ ꯊꯥꯖꯗꯅ ꯏꯅꯥꯎꯕꯒꯤ ꯊꯕꯥꯛ ꯑꯣꯏꯔꯞ ꯈꯖꯥꯏꯗꯣ ꯉꯥꯟꯊꯔꯛꯏ꯫ ꯃꯈꯨꯠꯁꯨ ꯏꯅꯥꯎꯕꯒꯤ ꯊꯕꯥꯛꯇ ꯊꯝꯂꯒ ꯇꯞꯅ ꯍꯥꯏꯔꯛꯏ, "ꯅꯪꯁꯦ ꯑꯁꯨꯛ ꯅꯨꯡꯁꯤꯔꯤꯁꯦ ꯀꯩꯒꯤꯅꯣ? ꯉꯥꯎꯔꯁꯨ ꯐꯤꯡꯂꯁꯨ ꯋꯥꯌꯣꯡ ꯆꯥꯗ꯭ꯔꯁꯨ ꯌꯥꯝ ꯅꯨꯡꯁꯤ."
ꯏꯅꯥꯎꯕ ꯈꯪꯉꯥꯏ ꯈꯪꯖꯤꯟ ꯇꯧꯅ ꯑꯩꯅꯁꯨ ꯅꯪ ꯁꯥꯊꯤꯅ ꯅꯨꯡꯁꯤꯔꯤꯁꯤꯗꯤ ꯑꯁ ꯑꯩꯒꯤ ꯋꯥꯁꯦ ꯍꯥꯏꯕ ꯂꯣꯏꯍꯟꯈꯣꯗ ꯃꯃꯥꯏꯗꯣ ꯍꯟꯗꯣꯛꯈꯤꯒꯦ ꯇꯧꯕꯗ ꯏꯅꯥꯎꯕꯒꯤ ꯈꯨꯠꯅ ꯁꯅꯥꯊꯣꯏꯒꯤ ꯃꯥꯏꯗꯣ ꯍꯥꯟꯅꯗꯧꯅ ꯂꯩꯍꯜꯂꯒ ꯃꯔꯛ ꯊꯠꯂꯔꯣꯏꯕ ꯀꯨꯏꯔꯦ ꯁꯨꯃꯥꯏꯅ ꯅꯪꯅ ꯑꯩꯉꯣꯟꯗ ꯀꯦꯔꯛꯇꯕ ꯑꯉꯥꯡ ꯑꯅꯤꯁꯤ ꯍꯣꯠꯅꯕꯗ ꯅꯍꯥꯟꯈꯩ ꯑꯩꯅ ꯀꯩꯅꯣꯝ ꯏꯋꯥꯠ ꯋꯥꯠꯂꯦ ꯈꯜꯂꯤꯁꯤꯗꯤ ꯅꯪꯒꯤ ꯁꯨꯝꯕ ꯅꯇꯧꯁꯤ ꯑꯣꯏꯔꯝꯃꯤ ꯁꯅꯥꯊꯣꯏ ꯇꯞꯅ ꯅꯣꯛꯆꯩ ꯑꯗꯨꯒ ꯑꯩꯁꯨꯅꯤ ꯅꯪꯉꯣꯟꯗ ꯀꯦꯅꯤꯡꯂꯁꯨ ꯀꯥꯎꯔꯦ ꯄꯨꯛꯅꯤꯡ ꯅꯨꯡꯁꯤꯕꯒ ꯌꯥꯎꯈ꯭ꯔꯦ ꯍꯥꯏꯗꯣꯛꯇ꯭ꯔꯕꯅꯤ ꯑꯗꯣ ꯌꯥꯝꯕꯨꯡꯁꯥ ꯆꯟꯊꯣꯏꯗꯣ ꯍꯥꯟꯅꯒꯤ ꯄꯨꯟꯁꯤ ꯅꯤꯡꯁꯤꯡꯕ ꯉꯝꯂꯦ ꯏꯕꯥꯅꯤꯒꯤ ꯏꯆꯥꯅ ꯃꯇꯝꯕꯥꯛꯇ ꯂꯩꯕꯗꯒꯤ ꯑꯉꯥꯡꯗꯣ ꯃꯉꯣꯟꯗꯩ ꯂꯧꯕ ꯉꯝꯃꯔꯣꯏ ꯑꯗꯨꯅ ꯇꯥꯃꯣ ꯗꯌꯥꯜ ꯆꯟꯊꯣꯏꯒ ꯅꯨꯡꯉꯥꯏꯅ ꯏꯪꯅ ꯆꯤꯛꯅ ꯂꯩꯁꯟꯅꯕ ꯏꯆꯥꯗꯣ ꯄꯤꯊꯣꯛꯈ꯭ꯔꯁꯦ ꯏꯅꯥꯎꯕ ꯀꯩꯁꯨ ꯈꯨꯝꯂꯛꯇꯦ ꯁꯅꯥꯊꯣꯏꯁꯨ ꯇꯨꯃꯤꯟ ꯂꯩꯔꯤ ꯃꯍꯧꯁꯥꯒꯨꯝ ꯐꯤꯡꯒꯠꯇ ꯑꯗꯨꯃꯛ ꯂꯦꯡꯗ ꯂꯩꯔꯤ ꯑꯗꯨꯝꯅ ꯉꯥꯏꯍꯥꯛ ꯂꯩꯔꯨꯔꯕ ꯇꯨꯡꯗ ꯏꯅꯥꯎꯕꯗ ꯋꯥ ꯉꯥꯡꯂꯛꯏ ꯍꯣꯏꯗ ꯄꯤꯊꯣꯛꯈ꯭ꯔꯁꯦ ꯑꯩꯈꯣꯏꯒꯤ ꯃꯔꯝꯗꯒꯤ ꯏꯇꯩꯃꯒ ꯇꯥꯃꯣꯒ ꯃꯤꯅ ꯍꯥꯠꯀꯦ ꯇꯧꯔꯛꯄꯗ ꯃꯈꯣꯏꯅꯤ ꯑꯋꯥꯐꯝꯗ ꯇꯥꯕꯅꯤ ꯑꯩꯈꯣꯏꯒꯤꯗꯃꯛ ꯇꯥꯃꯣꯅ ꯇꯧꯕꯤꯔꯤꯕ ꯃꯌꯥꯝꯁꯤꯒ ꯍꯥꯏꯔꯗꯤ ꯀꯩꯁꯨ ꯀꯥꯏꯗꯦꯗ ꯂꯧꯖꯈ꯭ꯔꯁꯨꯅ ꯏꯕꯥꯅꯤꯗꯤ ꯑꯃꯨꯛ ꯄꯣꯛꯑꯁꯨ ꯌꯥꯔꯤ ꯁꯅꯥꯊꯣꯏ ꯄꯠ ꯍꯟꯗꯣꯛꯂꯒ ꯃꯃꯤꯠ ꯃꯅꯥ ꯂꯪꯊꯣꯛꯂꯒ ꯏꯅꯥꯎꯕꯗ ꯌꯦꯡꯂꯛꯏ ꯀꯩ ꯈꯨꯌꯦꯡꯅꯣꯗꯨꯕꯣ ꯑꯩ ꯑꯉꯥꯡ ꯄꯣꯛꯄ ꯉꯝꯃꯔꯣꯏꯀꯣ ꯄꯣꯛꯀꯦꯁꯨ ꯅꯪ ꯄꯣꯛ ꯍꯦ ꯃꯁꯤꯗꯤ ꯑꯩꯅ ꯀꯃꯥꯏ ꯄꯣꯛꯇꯣꯔꯤꯒꯦ ꯅꯥꯞ ꯆꯥꯗꯕ ꯆꯩ ꯆꯥꯗꯧ ꯊꯕꯛ ꯇꯧꯅꯨ 2 ꯅꯠꯇ꯭ꯔ 3 ꯁꯨꯗ ꯌꯥꯗꯦꯕ ꯁꯥꯒꯩ ꯄꯤꯛꯏꯁꯦ ꯆꯥꯎꯍꯟꯗꯣꯔꯤꯅꯤ ꯑꯔꯦ ꯅꯇꯨꯝ ꯊꯤꯔ ꯄꯣꯛꯍꯜꯂꯣ ꯑꯩꯗꯤ ꯁꯨꯛꯉꯝ ꯉꯝꯃꯔꯣꯏ ꯏꯅꯥꯎꯕꯗꯣ ꯅꯣꯟꯊꯔꯒ ꯊꯤꯛ ꯊꯤꯡ ꯅꯣꯛꯏ ꯅꯣꯛꯄ ꯇꯥꯕꯅꯤ ꯃꯥꯒꯤ ꯅꯨꯄꯤꯒꯤ ꯃꯇꯧꯁꯤꯗ ꯁꯥꯎꯔꯨꯕꯁꯨ ꯌꯥꯔꯣꯏꯗꯧꯔꯤ ꯅꯣꯛꯅ ꯅꯣꯛꯅ ꯍꯥꯏꯔꯛꯏ ꯊꯣꯏ ꯅꯪꯁꯨ ꯈꯥꯛꯁꯨ ꯉꯥꯎꯏꯗꯀꯣ ꯑꯉꯥꯡ ꯄꯣꯛꯅꯕ ꯅꯨꯄꯤ ꯊꯤꯌꯣ ꯀꯥꯏ ꯑꯩꯅ ꯅꯨꯄꯤ ꯑꯃ ꯊꯤꯈ꯭ꯔꯗꯤ ꯅꯪ ꯇꯧꯗꯧꯕ ꯁꯞꯇ꯭ꯔꯗꯣ ꯀꯔꯤ ꯅꯪꯗꯤ ꯅꯨꯄꯤ ꯊꯤꯅꯤꯡ ꯂꯩꯔꯤꯕꯣꯏꯔꯦ ꯁꯤꯃꯤꯟꯅꯗꯧ ꯊꯕꯛ ꯇꯧꯅꯨꯀꯣ ꯅꯨꯄꯥ ꯅꯪꯅ ꯑꯄꯥꯝꯕ ꯑꯉꯥꯡꯗꯣ ꯀꯌꯥꯅꯣ ꯃꯨꯟꯅ ꯈꯜꯂꯣ ꯑꯩ ꯑꯃꯨꯛꯇ ꯄꯨꯂꯞ ꯄꯣꯛꯊꯣꯛꯀꯦ ꯁꯤ ꯍꯥꯏꯔꯒ ꯐꯤꯡꯅ ꯊꯣꯛꯈꯤ ꯏꯅꯥꯎꯕꯗꯣ ꯃꯕꯨꯛ ꯄꯥꯏꯔ ꯅꯣꯛꯍꯧꯏ ꯃꯥꯕꯨ ꯁꯅꯥꯊꯣꯏꯅ ꯅꯨꯡꯁꯤꯖꯕ ꯈꯝꯃꯟꯖꯕ ꯈꯪꯂꯒ ꯂꯩꯔꯤꯕꯅꯤ ꯑꯗꯨꯒꯤꯅꯤ ꯅꯣꯛꯂꯤꯕ ꯃꯆꯤꯟꯗ ꯉꯥꯡꯂꯕꯁꯨ ꯏꯅꯥꯎꯕꯗ ꯅꯨꯄꯤ ꯑꯃꯠꯇꯅ ꯌꯦꯡꯉꯛꯄꯗ ꯅꯨꯃꯤꯠ ꯀꯌꯥ ꯈꯠꯅꯈ꯭ꯔꯕꯅꯤ ꯏꯅꯥꯎꯕꯁꯨ ꯃꯁꯤꯒ ꯆꯞ ꯃꯥꯟꯅꯅ ꯁꯅꯥꯊꯣꯏꯗ ꯑꯇꯣꯞꯄ ꯅꯨꯄꯥꯅ ꯌꯦꯡꯂꯛꯄ ꯋꯥꯔꯤ ꯁꯥꯖꯤꯜꯂꯛꯄꯗ ꯈꯠꯅꯔꯤꯕꯅꯤ ꯃꯈꯣꯏ ꯑꯅꯤꯒꯤ ꯅꯨꯡꯁꯤ ꯃꯔꯩꯗꯤ ꯀꯨꯝꯍꯩꯅꯤ ꯑꯇꯥꯡꯕꯅꯤ ꯃꯈꯣꯏꯅꯤꯅ ꯍꯔꯥꯎ ꯍꯔꯥꯎ ꯑꯉꯥꯡ ꯑꯃ ꯄꯤꯊꯣꯔꯛꯄꯗ ꯗꯌꯥꯜꯒ ꯆꯟꯊꯣꯏꯒꯅ ꯍꯔꯥꯎꯈꯤꯕ ꯐꯣꯡꯗꯣꯛꯅꯕ ꯋꯥꯍꯩ ꯂꯩꯇꯦ ꯑꯍꯤꯡ ꯁꯨꯞꯄ ꯃꯆꯥꯕꯨ ꯌꯦꯡꯂꯒ ꯂꯩꯈꯤ ꯃꯃꯥ ꯏꯕꯦꯝꯃ ꯀꯨꯁꯨꯝ ꯑꯃꯗꯤ ꯅꯣꯡꯗꯥꯏꯔꯦꯝꯕꯅꯁꯨ ꯃꯅꯥꯎ ꯑꯅꯤꯒꯤ ꯄꯨꯛꯆꯦꯜꯕꯨ ꯅꯨꯡꯗ ꯊꯥꯒꯠꯆꯈꯤ ꯄꯨꯟꯁꯤ ꯇꯥꯡꯀꯛ ꯀꯌꯥꯗ ꯑꯋꯥꯕ ꯈꯨꯗꯣꯡꯊꯤꯕ ꯀꯌꯥ ꯃꯥꯌꯣꯛꯅꯈ꯭ꯔꯕꯁꯨ ꯋꯥꯈꯤꯕꯒꯤ ꯃꯃꯜ ꯂꯦꯝꯅ ꯃꯥꯡꯗꯦ ꯍꯥꯏꯕꯗꯨꯒꯨꯝꯅ ꯍꯧꯖꯤꯛ ꯁꯤꯖ ꯀꯨꯁꯨꯝꯒꯤ ꯏꯃꯨꯡ ꯍꯔꯥꯎ ꯅꯨꯡꯉꯥꯏꯕꯇꯅ ꯌꯣꯝꯂꯤ ꯅꯨꯡꯉꯥꯏꯕꯒꯤ ꯃꯔꯛꯇꯒꯤ ꯈ꯭ꯋꯥꯏꯗꯒꯤ ꯃꯈꯣꯏ ꯈꯨꯗꯤꯡꯃꯛꯅ ꯍꯦꯟꯗꯣꯛꯅ ꯅꯨꯡꯉꯥꯏꯖꯔꯤꯕꯗꯤ ꯅꯣꯡꯗꯥꯏꯔꯦꯝꯕ ꯑꯃꯗꯤ ꯏꯆꯟ ꯑꯅꯤꯒꯤ ꯂꯨꯍꯣꯡꯕ ꯅꯨꯃꯤꯠ ꯌꯧꯔꯛꯄ ꯑꯁꯤꯅꯤ ꯅꯣꯡꯗꯥꯏꯔꯦꯝꯕꯅ ꯏꯆꯟ ꯃꯁꯨꯡꯂꯥꯡꯒꯤ ꯑꯣꯏꯈꯤꯕ ꯃꯇꯧ ꯄꯨꯝꯕ ꯁꯤꯖ ꯀꯨꯁꯨꯝ ꯌꯥꯎꯅ ꯂꯣꯏꯅꯃꯛꯅ ꯈꯪꯈꯤꯕꯅꯤ ꯅꯨꯄꯤꯃꯆꯥ ꯑꯁꯤꯅ ꯂꯥꯞꯊꯣꯛꯈꯤꯕꯗ ꯃꯆꯥꯒ ꯑꯣꯏꯈꯤꯕ ꯐꯤꯕꯝ ꯀꯨꯁꯨꯝꯅ ꯀꯨꯞꯅ ꯌꯦꯡꯁꯤꯟꯈꯤꯕꯅꯤ ꯑꯍꯤꯡ ꯑꯃꯇ ꯃꯄꯨꯡ ꯐꯥꯅ ꯇꯨꯝꯈꯤꯗꯦ ꯃꯕꯨꯛ ꯊꯟꯅ ꯆꯥꯈꯤꯗꯕꯅꯤ ꯃꯥꯏꯊꯣꯡꯗ ꯍꯔꯥꯎꯕ ꯍꯩꯈꯤꯗꯕꯅꯤ ꯃꯤꯂꯨ ꯑꯅꯤꯃꯛꯇ ꯄꯤꯔꯥꯡ ꯏꯍꯧꯅ ꯅꯨꯄꯤꯃꯆꯥ ꯑꯗꯨꯇꯕꯨ ꯎꯅꯤꯡꯅ ꯈꯧꯔꯥꯡꯅ ꯊꯤꯈꯤꯕꯅꯤ ꯃꯤꯀꯨꯞ ꯈꯨꯗꯤꯡ ꯅꯤꯡꯉꯝꯗꯕ ꯄꯦꯟꯗꯕ ꯈꯝꯕꯟꯕꯒꯤ ꯏꯍꯨꯜ ꯂꯣꯏꯅꯈꯤ ꯅꯣꯡꯗꯥꯏꯔꯦꯝꯕꯒꯤ ꯅꯨꯡꯁꯤꯕꯅ ꯀꯌꯥꯝ ꯍꯦꯟꯈꯤꯕꯅꯅꯣ ꯈꯥꯕꯒꯤ ꯅꯨꯡꯁꯤꯕꯅ ꯀꯌꯥം ꯇꯥꯈꯤꯕꯗꯒꯤꯅꯣ ꯃꯤꯄꯨꯝ ꯈꯨꯗꯤꯡꯅ ꯅꯣꯡꯗꯥꯏꯔꯦꯝꯕꯒꯤ ꯃꯥꯏꯀꯩꯗ ꯂꯦꯞꯈ꯭ꯔꯤꯕ ꯇꯥꯏꯕꯪꯒꯤ ꯑꯆꯠ ꯆꯠꯇ ꯊꯋꯥꯏ ꯄꯥꯟꯕ ꯄꯥꯟꯗꯕ ꯄꯨꯝꯅꯃꯛꯅꯁꯨ ꯃꯍꯥꯛꯀꯤꯗꯃꯛ ꯄꯥꯝꯕꯣꯝ ꯇꯤꯡꯂꯦ ꯍꯥꯏꯕꯗ ꯍꯥꯏꯃꯟꯕ ꯊꯣꯛꯂꯣꯏ ꯉꯁꯤ ꯊꯣꯛꯂꯤꯕ ꯀꯣꯔꯧꯍꯟꯕ ꯃꯍꯥꯛꯅ ꯅꯣꯡꯗꯥꯏꯔꯦꯝꯕꯒꯤ ꯊꯋꯥꯏ ꯍꯛꯆꯥꯡ ꯑꯅꯤꯃꯛꯅ ꯈ꯭ꯋꯥꯏꯗꯒꯤ ꯄꯥꯝꯖꯕ ꯀꯔꯤꯒꯨꯝꯕ ꯑꯃꯕꯨ ꯈꯨꯗꯣꯜ ꯇꯝꯕꯤꯔꯔꯦ ꯀꯣꯔꯧꯍꯟꯕ ꯃꯥꯅ ꯃꯐꯝꯗ ꯁꯤꯟꯅꯔꯤꯕ ꯈꯨꯗꯣꯜ ꯑꯁꯤ ꯑꯇꯩ ꯀꯔꯤꯁꯨ ꯅꯠꯇꯦ ꯃꯍꯥꯛꯀꯤ ꯑꯣꯏꯕ ꯐꯪꯂꯔꯣꯏꯗ꯭ꯔꯥ ꯈꯟꯕꯗ ꯃꯍꯥꯛ ꯑꯁꯤꯕꯅꯤ ꯑꯍꯤꯡꯕ ꯑꯣꯏꯗ꯭ꯔꯦ ꯈꯟꯖꯈꯤꯕ ꯃꯅꯥꯛꯇ ꯂꯩꯍꯜꯂꯒ ꯄꯥꯝꯕꯣꯝ ꯑꯅꯤꯅ ꯃꯊꯥꯗ ꯆꯦꯠꯅ ꯀꯣꯟꯁꯤꯟꯗꯨꯅ ꯊꯝꯅꯤꯡꯂꯤꯕꯤ ꯃꯍꯥꯛ ꯅꯠꯇꯕ ꯂꯝꯂꯥꯟꯕ ꯀꯅꯥ ꯑꯃꯠꯇꯅ ꯃꯤꯆꯤꯅ ꯌꯦꯡꯍꯟꯅꯤꯡꯗꯕꯤ ꯃꯥꯒꯤ ꯅꯨꯡꯁꯤ ꯁꯥꯍꯨꯝ ꯅꯠꯇꯅ ꯀꯅꯥ ꯑꯃꯠꯇꯒꯤ ꯅꯨꯡꯁꯤ ꯁꯥꯍꯨꯝ ꯐꯪꯍꯟꯅꯤꯡꯗꯕꯤ ꯁꯤꯡꯂꯤ ꯁꯤꯟꯕ ꯊꯨꯡꯅ ꯆꯦꯜꯂꯤꯕ ꯅꯨꯡꯁꯤꯕ ꯄꯨꯝꯕ ꯃꯐꯝꯗ ꯍꯩꯊꯅꯤꯡꯂꯤꯕꯤ ꯑꯉꯥꯎꯕ ꯄꯥꯈꯪ ꯃꯍꯥꯛꯀꯤ ꯊꯃꯣꯏꯕꯨ ꯆꯤꯡꯁꯤꯜꯂꯒ ꯐꯥꯖꯤꯜꯂꯒ ꯊꯝꯈꯤꯕ ꯃꯥꯒꯤꯗꯃꯛ ꯇꯝꯂꯛꯂꯕꯤ ꯅꯨꯡꯁꯤꯕꯒꯤ ꯅꯨꯡꯁꯤꯕꯤ ꯄꯥꯝꯃꯨꯕꯗꯒꯤ ꯄꯥꯝꯃꯨꯕꯤ ꯏꯪꯂꯕ ꯑꯌꯨꯛꯀꯤ ꯂꯥꯏꯁꯒ ꯄꯥꯡꯈꯛ ꯑꯣꯏꯔꯤꯕꯤ ꯏꯆꯟꯕꯨ ꯃꯥꯒꯤ ꯑꯣꯏꯖꯔꯣ ꯍꯥꯏꯅ ꯄꯥꯈꯪ ꯂꯩꯁꯥ ꯑꯅꯤꯒꯤ ꯄꯨꯟꯁꯤ ꯂꯩꯄꯨꯜ ꯁꯦꯝꯒꯗꯕ ꯅꯨꯃꯤꯠꯇꯨꯅꯤ ꯀꯣꯔꯧꯍꯟꯕ ꯃꯥꯅ ꯈꯨꯗꯣꯜ ꯇꯝꯕꯤꯔꯤꯕ
Ngasi di nongdairembagi maithong pungan ngali namit ki maingal na mingsel da yishinbada thakdorak pa mangal na yengba ngamdabagumna nongdairembagi maithong yengba ngamde pukni nungsihalli wakhal bu nungairabadi athiba misu phajaba misu hena phajathoi hainaribani ngasi de nongdairembagi phajaba saktam pumba chongthorakle luhongbagi feizom set pa hawalakpada tayal magi marupki nakta ta chensilei wow fajere he nongdairemba nokpada mangnulei feizom set piriba halduna tayalda paw tamboi keiboy fazai hawaina pamjaba nupi oibagira haraukibasina nokphet tayal ahaldogi waduda machu hapsili pamjaba haibu taratar chingsin kei pamani nupi dogi damak noi maru paw yotlurabani nupi du so khoi nupa sigi damak noi maru lishing mu chakibani noi ahaldusu tayalgi watada mapi set paluiraklabada tayal khwang metlaga koktagi khong phawba magi marup pupukning pena yingse agang machagumda mangonda ningai tawduna talaisaba magi marup na haraubasi ubada tayal suhin harause yenglambadagi changsilaklaga thawai saklabi I maridagi hina chetlaba nungsiba marup puchetna konsale nungai ai fana paloi long punsi nungai boizero ai sumai haina da happy married life my friend is yam pakti nongthabi ge tawi emotion oiro nangisa ha khangda thabak ta pakchek ta chik lawaiba ai nupi thiba khangkidore na kalairo khaning bakalo phone putholaga selfie amani tawraga tayal thoki whatsapp the status thamammi caption dana sumna iri happy married life nupi na ngambo izaro nupi mayumdaso luhongbagi pangdaba yadaba thoram pareng kaidana honari punsi leipul semba lei kundo leirang pareng nupa nupi anigi leipul kisi ki ngedoriba pareng ani do ichana lengba loikre loikiba mikupta mabung oiriba pari thamoinik behengalakle thamoinik behengalei machi ungduna leiki ngak leite machalgi nak talakluna ibema kari wali ibema nang buloirabra tattana hangi machalbu yengning laktuna changaklabaso wahai amatta haiba ngamdana thorakpusu yaure mana machalbu nungsizabadi kari praman tauruni mana kappa thamoi pikpagi natte machalbu nungsibagi nungda chelibi chelduna sapo kanna yerakpada khama ngamlaktabani mada natte malem mama aying biso hiki kappi mikupsidadi parido thamoi kan masaduna kapte themjinbagi saptang langli kaplabusu kapna ichandi poloi set paloikre nupa mayumsu yoraktuna nongdairembana ichan mamamdok mayayda ngaiduna leikre mina chikna saina ngamna khide thokiba thodok mayamduna warisu nungai imungdagi machalna thorakpa ubada parigi thamoida phawkibe hol kana amatana khangloi chinya krakak chiktuna khangkibani matam magi khongsatpo khamlaba kana su leite nongdairemba ichan anigi punsi leipo thorom loishinkre anawa punsi amagi dama khong thangdokluga chalamdai mikupte ichan na mama mabungi khut paiduna kapli ahing bina bema chatombi nang dungai na kok phawba chintana leiuko parina kapkanoi bema gari gi kapli bano chalo ningol noina poklabadine nang chattaba yadrabani nabungna nangbu chatkino khambasu yadrene he ibungi mitmangdagi ichal nangna chatkibada hangougadabado ibungsu khangaurake nungai ai fana panbo yo kapkanu harau satko ngasidagine nangbu ibungna mikup kangda senaba yengsinba phanglaroi nungtigi halakpu matam soibada ibema nang halaktribara thengmalle haibasu yararoi ichan nangbu ngai sabado kumma magi ningol chakauba numitta nattana phanglaroi masi khanbada ibungsu kaplibani adubu nang chattaba yadrabani chalo nabungna khamlaroi ichalbo thamucho piklaba yum aduna ichana chatkibado ningamda yingsahawi ningol oirabasum hak yumsigi makhada hinglakpani yum amada ningol ama leiba haibase harau kumai nungaiba amadi kumai leibaga pangkhak oiribani kum amagi harau kumai lakpa matamda khangani ningol leibagi magun ningol yaudaba imungda isiksikpado khak oidabani chatkre yumsigi ningol oirambido yum amagi mau ainabagidamak asawa thangdang kokthakta thongatlaga ngasidagi ona thoina kesa mautana maning makha tamna haina humna leizaramba
ꯃꯐꯝ ꯑꯁꯤꯗꯤ ꯃꯄꯥꯝ ꯍꯥꯏꯕ ꯃꯤꯡꯊꯣꯜ ꯄꯤꯗꯨꯅ ꯁꯛꯎꯗꯕ ꯄꯟꯖꯥꯎ ꯑꯃꯅ ꯊꯠꯆꯤꯟꯈ꯭ꯔꯦ ꯃꯁꯥꯒꯤ ꯌꯨꯝꯅꯤ ꯈꯟꯅ ꯍꯤꯡꯖꯔꯝꯕ ꯃꯐꯝꯁꯤꯗ ꯅꯣꯡꯃ ꯐꯥꯗꯣꯛ ꯂꯥꯛꯄꯗ ꯃꯃꯥ ꯃꯕꯨꯡ ꯑꯃꯗꯤ ꯃꯅꯝꯃꯅ ꯐꯤꯗꯥ ꯊꯥꯔꯅꯤ ꯌꯨꯝ ꯑꯁꯤꯒꯤ ꯃꯐꯝ ꯁꯤꯟꯕ ꯊꯨꯡꯅ ꯃꯅꯤꯡ ꯇꯧꯅ ꯆꯪꯕꯒꯤ ꯑꯌꯥꯕ ꯂꯩꯔꯛꯂꯔꯣꯏ ꯅꯨꯡꯁꯤꯗ ꯅꯤꯡꯉꯣꯜ ꯃꯄꯣꯛ ꯅꯤꯡꯁꯤꯡꯕꯒꯤ ꯂꯩꯆꯤꯡꯅ ꯂꯩꯍꯧꯔꯤꯕ ꯅꯨꯡꯁꯤꯔꯕ ꯃꯄꯥꯝ ꯂꯝꯗꯝꯒꯤ ꯃꯤꯑꯣꯏꯕꯨ ꯅꯤꯡꯁꯤꯡꯗꯨꯅ ꯃꯗꯣꯝ ꯂꯩꯕ ꯃꯤꯀꯨꯞꯇ ꯁꯣꯔ ꯐꯨꯏꯅ ꯍꯣꯟꯗꯨꯅ ꯍꯤꯡꯂꯒꯅꯤ ꯅꯨꯡꯁꯤꯕꯅꯤ ꯇꯥꯏꯕꯪ ꯃꯄꯣꯛ ꯀꯔꯝꯕ ꯃꯤꯀꯨꯞꯇ ꯀꯥꯏꯅꯈꯤꯅꯤ ꯀꯅꯥꯅꯁꯨ ꯈꯪꯕ ꯅꯠꯇꯦ ꯍꯤꯡꯂꯤꯉꯩ ꯅꯨꯡꯁꯤꯅꯅ ꯍꯤꯡꯃꯤꯟꯅꯕꯒꯤ ꯋꯥꯈꯜꯂꯣꯟ ꯃꯤꯄꯨꯝ ꯈꯨꯗꯤꯡꯅ ꯆꯦꯜꯂꯕꯗꯤ ꯃꯤꯑꯣꯏꯕ ꯃꯔꯛꯇ ꯊꯣꯛꯂꯤꯕ ꯈꯠꯅ ꯆꯩꯅ ꯀꯂꯛ ꯌꯦꯡꯊꯤꯅꯕꯒꯤ ꯍꯥꯠꯅ ꯁꯨꯅꯕ ꯀꯔꯥꯝ ꯆꯥꯎꯕꯒꯤ ꯂꯟꯖꯥꯎ ꯊꯣꯛꯂꯝꯂꯣꯏꯀꯣ ꯀꯩꯅꯥ ꯌꯧꯔꯛꯇꯨꯅ ꯃꯐꯤ ꯍꯣꯡꯕ ꯂꯣꯏꯈ꯭ꯔꯦ ꯇꯤꯜꯂꯝꯕ ꯃꯤꯌꯥꯝꯁꯨ ꯂꯣꯏꯅ ꯆꯠꯅꯈ꯭ꯔꯦ ꯌꯨꯝꯒꯤ ꯃꯤꯗꯃꯛ ꯉꯥꯏꯍꯧꯔꯦ ꯆꯟꯊꯣꯏꯒ ꯁꯅꯥꯊꯣꯏꯒ ꯏꯆꯟꯒꯤ ꯅꯥꯛꯇ ꯋꯥꯊꯤ ꯉꯥꯡꯂꯤ ꯑꯉꯥꯡꯕ ꯐꯅꯦꯛ ꯐꯤ ꯁꯦꯠꯂ ꯏꯟꯗꯨꯅ ꯃꯃꯥꯏ ꯃꯃꯤꯠ ꯏꯄꯣꯝ ꯄꯣꯝꯅ ꯐꯝꯂꯤꯕꯤ ꯃꯥꯇꯕꯨ ꯌꯦꯡꯂꯒ ꯁꯅꯥꯊꯣꯏꯅ ꯑꯩꯅ ꯉꯝꯃꯦ ꯅꯝꯗꯅ ꯑꯩꯈꯣꯏ ꯌꯥꯝꯕꯨꯡꯍꯟꯗ ꯂꯩꯔꯦ ꯏꯆꯟꯁꯦ ꯆꯟꯊꯣꯏꯅ ꯌꯥꯝꯕꯨꯡ ꯅꯈꯣꯏꯅꯤ ꯍꯥꯟꯅꯗꯧꯅ ꯈꯠꯅꯈꯤꯗꯣꯏꯔꯥ ꯎꯟꯅꯕꯒ ꯆꯤꯛꯅꯕꯤ ꯇꯧꯈꯤꯗꯣꯏꯔꯕ ꯀꯥꯏꯗ ꯇꯧꯗꯣꯏꯅꯣ ꯃꯤ ꯄꯠ ꯇꯠꯀꯤ ꯅꯨꯡꯁꯤꯅꯈ꯭ꯔꯗꯧꯅꯤ ꯌꯦꯡꯉꯣ ꯑꯗꯨꯕꯨꯗꯤ ꯅꯨꯄꯥꯅ ꯑꯗꯨꯝ ꯉꯝꯈ꯭ꯔꯗꯧꯅꯤꯗ ꯅꯨꯡꯁꯤꯅꯝꯗ꯭ꯔꯁꯨ ꯅꯨꯡꯁꯤꯔꯛꯑꯗꯧꯅꯤ ꯅꯠꯇ꯭ꯔꯥ ꯉꯝꯕ ꯍꯥꯏꯕꯨ ꯉꯝꯂꯤꯁꯤꯅꯤ ꯃꯤ ꯀꯣꯏꯅꯕ ꯅꯨꯄꯥ ꯍꯨꯟꯗꯣꯛꯂꯝꯃꯒ ꯂꯥꯛꯏꯁꯤꯗꯤ ꯑꯗꯨꯁꯨ ꯃꯕꯥꯏꯗ ꯃꯆꯦꯝ ꯁꯤꯖ ꯃꯆꯦꯝꯁꯤ ꯑꯣꯏꯅ ꯃꯣꯏ ꯑꯅꯤꯅ ꯉꯥꯡꯅꯔꯤꯕꯗꯨ ꯇꯥꯔꯕꯁꯨ ꯌꯥꯎꯁꯜꯂꯛꯇ꯭ꯔꯕꯗ ꯆꯟꯊꯣꯏꯅ ꯏꯆꯟꯒꯤ ꯄꯥꯝꯕꯣꯝ ꯄꯥꯏꯔꯒ ꯃꯁꯥꯗꯨ ꯅꯣꯝꯂꯤ ꯑꯗꯥꯏꯅ ꯑꯗꯨꯝ ꯂꯩꯗꯣꯏꯔꯥ ꯁꯣꯔ ꯇꯞꯂꯞ ꯍꯣꯜꯂꯒ ꯏꯆꯟꯅ ꯑꯩ ꯍꯧꯖꯤꯛ ꯐꯥꯎꯗ ꯏꯁꯥꯁꯦ ꯋꯥꯈꯜ ꯇꯥꯗ꯭ꯔꯤ ꯃꯪꯂ ꯇꯥꯏꯕꯪꯂ ꯃꯐꯝ ꯃꯔꯥꯡ ꯈꯪꯗ꯭ꯔꯤ ꯅꯣꯏꯁꯨ ꯁꯨꯃꯥꯏꯅ ꯇꯧꯈꯤꯕ꯭ꯔꯥ ꯆꯟꯊꯣꯏꯅ ꯍꯦ ꯅꯣꯏꯅꯤꯗꯤ ꯈꯔ ꯐꯈ꯭ꯔꯤꯕꯅꯤ ꯑꯩꯗꯤ ꯈꯜꯂꯣ ꯀꯔꯤ ꯑꯣꯏꯔꯝꯅꯦ ꯇꯣꯛꯁꯤꯀꯥꯟꯗꯦ ꯀꯣ ꯒ꯭ꯌꯥꯟ ꯇꯥꯗ ꯑꯗꯨꯝ ꯂꯩꯈ꯭ꯔꯗꯧꯅꯤ ꯏꯆꯟꯅ ꯑꯁ ꯑꯩ ꯀꯃꯥꯏꯅ ꯃꯥꯒ ꯂꯩꯃꯤꯟꯅꯗꯣꯏꯅꯣꯕ ꯃꯊꯥ ꯁꯥꯏꯌꯦꯕ ꯑꯇꯩ ꯀꯩꯝꯇ ꯆꯪꯗ꯭ꯔꯦ ꯍꯧꯖꯤꯛ ꯁꯅꯥꯊꯣꯏꯅ ꯍꯥꯏꯌꯣ ꯌꯥꯝ ꯐꯕꯅꯦ ꯀꯩꯁꯨ ꯄꯥꯈꯠꯂꯨꯅꯣ ꯄꯥꯈꯪ ꯑꯣꯏꯔꯤꯀꯥꯟꯗꯧꯅ ꯇꯧꯔꯔꯣꯏꯌꯦ ꯅꯪꯅ ꯑꯇꯣꯞꯄ ꯀꯣꯏꯕꯩ ꯂꯩꯊꯣꯛꯄꯗꯨꯗ ꯅꯨꯡꯁꯤꯕꯩ ꯈꯝꯕꯟꯕꯩ ꯏꯔꯥꯡꯅꯤ ꯃꯥ ꯇꯧꯔꯤ ꯁꯞꯇ꯭ꯔꯗꯣ ꯅꯪꯅ ꯃꯥꯏ ꯃꯤꯆꯪ ꯑꯗꯨꯝ ꯆꯪꯉꯨꯕ ꯅꯣꯏꯅ ꯈꯪꯗꯕ ꯃꯌꯥꯝ ꯂꯩꯔꯤ ꯆꯟꯊꯣꯏꯅ ꯈꯪꯗꯕꯗꯣ ꯈꯪꯗꯕ ꯍꯥꯏꯌꯨꯗꯅꯀꯣ ꯀꯣꯟꯅ ꯍꯥꯏꯒꯦꯕ ꯇꯁꯦꯡꯅ ꯍꯩꯅꯗ꯭ꯔꯦ ꯑꯇꯥꯛ ꯑꯐꯣꯡꯅꯔꯦ ꯏꯆꯟꯒꯤ ꯃꯇꯧꯁꯦ ꯊꯦꯡꯖꯤꯜꯂꯛꯂꯕꯗ ꯃꯇꯥ ꯑꯅꯤꯁꯨ ꯃꯅꯥꯛꯇꯒꯤ ꯆꯠꯈ꯭ꯔꯦ ꯆꯥꯎꯔꯕ ꯀꯥꯗꯨꯗ ꯃꯇꯣꯝꯇ ꯇꯧꯐꯝ ꯈꯪꯗ ꯐꯝꯂꯤ ꯑꯃꯨꯛꯁꯨ ꯀꯣꯏꯆꯠ ꯆꯠꯂꯤ ꯆꯠꯄ ꯋꯥꯔꯛꯂꯗꯨꯅ ꯍꯟꯖꯤꯜꯂꯛꯇꯨꯅ ꯐꯃꯨꯡꯗ ꯃꯈꯣꯡ ꯌꯥꯟꯊꯔ ꯐꯝꯂꯤ ꯐꯅꯗꯤ ꯊꯦꯡꯂꯤ ꯑꯗꯨꯕꯨ ꯍꯧꯖꯤꯛ ꯐꯥꯎꯕ ꯅꯣꯡꯗꯥꯏꯔꯝꯕ ꯍꯟꯖꯤꯜꯂꯛꯇ꯭ꯔꯤ ꯑꯍꯥꯟꯕ ꯌꯨꯝꯁꯤꯗ ꯈꯣꯡ ꯊꯥꯡꯖꯤꯜꯂꯛꯄ ꯅꯨꯃꯤꯠꯅꯤ ꯃꯄꯨꯛꯅꯤꯡ ꯅꯨꯡꯁꯤꯕꯒꯤ ꯅꯤꯡꯊꯤ ꯅꯨꯡꯉꯥꯏꯅ ꯀꯔꯤꯃꯠꯇ ꯁꯥꯐꯝ ꯈꯪꯗ꯭ꯔꯕꯅꯤ ꯑꯗꯨꯒꯤꯁꯨ ꯃꯊꯛꯇ ꯅꯣꯡꯃꯇ ꯍꯔꯥꯎ ꯍꯔꯥꯎ ꯋꯥꯔꯤ ꯁꯥꯟꯅꯈꯤꯕ ꯅꯨꯃꯤꯠ ꯈꯨꯠꯁꯥ ꯊꯦꯛꯄꯗ ꯈꯨꯠꯁꯣꯏ ꯃꯁꯤꯡ ꯂꯦꯝꯂꯕ ꯃꯤꯁꯛ ꯑꯃꯒꯤ ꯅꯥꯛꯇꯅꯤ ꯄꯨꯟꯁꯤꯒꯤ ꯂꯩꯔꯨꯒꯅꯤ ꯂꯥꯛꯂꯤꯕ ꯃꯁꯥꯗ ꯍꯩꯅꯗꯕ ꯄꯣꯛꯂꯤꯉꯩ ꯄꯨꯡ 12 ꯇꯥꯒꯗꯧꯔꯕ ꯐꯥꯎꯕ ꯅꯣꯡꯗꯥꯏꯔꯦꯝꯕ ꯍꯟꯖꯤꯜꯂꯛꯇꯕꯗ ꯁꯥꯎꯅꯤꯡꯕꯁꯨ ꯄꯣꯛꯂꯛꯂꯦ ꯇꯨꯝꯊꯕꯁꯨ ꯌꯥꯗ ꯑꯗꯨꯃꯛ ꯐꯝꯂꯤ ꯄꯨꯡ 12 ꯇꯥꯒꯗꯕ ꯃꯤꯅꯤꯠ 5 ꯉꯥꯏꯔꯕ ꯀꯥꯟꯗ ꯀꯥꯒꯤ ꯊꯣꯡꯗꯨ ꯏꯜꯂꯛꯄ ꯇꯥꯕꯗ ꯏꯆꯟ ꯐꯠ ꯌꯦꯡꯂꯤ ꯎꯔꯦ ꯅꯣꯡꯗꯥꯏꯔꯦꯝꯕ ꯑꯃꯨꯛꯇ ꯎꯈꯤꯗ꯭ꯔꯤꯕ ꯁꯛꯐꯝꯗ ꯆꯪꯉꯛꯂꯤꯕꯗꯣ ꯊꯥꯡꯂꯤꯕ ꯈꯣꯡꯊꯥꯡꯗꯨꯁꯨ ꯐꯩꯖꯩ ꯆꯠꯂꯞ ꯇꯧꯏ ꯈꯪꯂꯤ ꯑꯗꯨꯝ ꯍꯤꯗꯥꯛ ꯉꯥꯎꯔꯦ ꯍꯥꯏꯕ ꯉꯥꯎꯗꯕ ꯁꯥꯅꯕ ꯍꯣꯠꯅꯕꯗ ꯇꯧꯔꯤꯕ ꯃꯑꯣꯡꯗꯨꯗ ꯏꯆꯟꯗꯨ ꯁꯪꯇ꯭ꯔꯤꯛ ꯃꯉꯣꯟꯗ ꯌꯦꯡꯂꯤ ꯉꯥꯎꯔꯕꯅꯤꯅ ꯏꯀꯥꯏꯕꯁꯨ ꯄꯣꯛꯇꯦ ꯊꯛꯆꯤꯜꯂꯕ ꯀꯧꯕꯅꯤꯅ ꯆꯨꯝꯗ꯭ꯔꯤꯡ ꯏꯆꯟꯒꯤ ꯃꯥꯡꯗ ꯆꯪꯁꯤꯜꯂꯒ ꯂꯦꯞꯄꯤ ꯅꯣꯛꯐꯦꯠ ꯅꯣꯛꯐꯦꯠꯁꯨ ꯇꯧꯔꯤ ꯏꯆꯟꯁꯨ ꯑꯗꯨꯝ ꯅꯣꯡꯗꯥꯏꯔꯦꯝꯕꯗ ꯁꯥꯎꯔꯞ ꯌꯦꯡꯂꯤ ꯏꯀꯥꯏꯕ ꯄꯣꯛꯅꯕꯒꯤ ꯋꯥꯐꯝ ꯂꯩꯇꯦ ꯃꯈꯣꯏ ꯑꯅꯤꯗ ꯁꯨꯝ ꯌꯦꯡꯂꯝꯕꯗꯩ ꯅꯣꯡꯗꯥꯏꯔꯦꯝꯕꯗꯣ ꯃꯥꯏ ꯈꯖꯛ ꯅꯣꯟꯊꯔꯛꯂꯒ ꯐꯖꯩꯌꯦ ꯃꯧ ꯑꯣꯏꯕꯁꯤꯅ ꯍꯦꯟꯅ ꯑꯉꯥꯡꯕ ꯐꯅꯦꯛ ꯑꯉꯥꯡꯕ ꯐꯤ ꯑꯃꯨꯕ ꯐꯨꯔꯤꯠ ꯑꯉꯥꯡꯕ ꯆꯤꯡꯕ ꯄꯤꯛꯇꯛ ꯇꯧꯕ ꯅꯥꯇꯣꯟ ꯇꯊꯛ ꯇꯊꯛꯄ ꯃꯤꯠ ꯑꯅꯤ ꯑꯀꯣꯟꯕ ꯄꯤꯁꯨꯝ ꯑꯃꯨꯕ ꯁꯝꯂꯥꯡ ꯁꯝꯕꯨꯜ ꯅꯪꯁꯦ ꯑꯩꯒꯤ ꯑꯣꯏꯅ ꯏꯅꯥꯛꯇ ꯂꯥꯛꯂꯕꯅꯤꯀꯣ ꯑꯩꯅ ꯄꯥꯈꯠꯂꯤꯕꯃꯛꯇꯨꯗꯤ ꯊꯣꯛꯇ꯭ꯔꯦ ꯅꯪꯁꯦ ꯑꯩꯒꯤ ꯅꯥꯛꯇ ꯂꯥꯛꯂꯕꯅꯤ ꯑꯁ ꯅꯨꯡꯁꯤꯕꯁꯦ ꯈꯪꯍꯦꯟ ꯍꯦꯟꯒꯠꯂꯛꯏꯗ ꯅꯨꯡꯁꯤ ꯁꯥꯊꯤꯅ ꯑꯩꯅ ꯅꯪꯁꯦ ꯇꯥꯏꯀꯣ ꯅꯪꯒꯤ ꯌꯥꯝꯕꯨꯡꯅ ꯅꯪꯁꯦ ꯌꯥꯝ ꯅꯨꯡꯁꯤꯖꯥꯠꯅꯤ ꯁꯥꯊꯤꯅ ꯅꯪ ꯅꯨꯡꯁꯤꯃꯟꯕꯩꯅꯤ ꯑꯩꯅ ꯉꯁꯤ ꯍꯤꯗꯥꯛ ꯊꯛꯏꯁꯦ ꯅꯨꯡꯁꯤꯕꯗꯤ ꯍꯥꯏꯔꯨꯅꯨ ꯍꯦꯟꯅ ꯏꯆꯟꯒꯤ ꯁꯥꯎꯅꯤꯡꯅꯕ ꯃꯆꯥꯛ ꯑꯣꯏꯔꯦ ꯑꯗꯨꯅ ꯐꯨ ꯍꯧꯒꯠꯂꯒ ꯆꯠꯈꯤꯒꯦ ꯇꯧꯏ ꯀꯥꯏꯗꯅꯣ ꯈꯨꯗꯩ ꯄꯤꯔꯛꯑꯣ ꯈꯨꯗꯩ ꯍꯣꯡꯗꯣꯛꯀꯦ
hangam mapal machu oidoinine khudaise tallabasu tanna phiyanda yaliba khudaido laururaga kemta haidapi khudaidu lobagi mahut ichanda yenglaga nokmi tauri mataududa hainadradana pairiba khudaido nongdarembagi khutte yansilamaga kankal thakre hongmadi hairuno khongpam soibadai tunghala tuthakre ichal kankang thana hairap ingthorai aduga yengsinada leiki nongdarembasu matom thagoli asngaure ahan mathak pera tungmang chingge tabro ai chana khumang trabada horapna kori tabra haibane hadakti chana sabu khanpamda karino dukana laurido khudai song do pirala ai ngamdre hairakli bawadu tabada ichan sangdok le yenglei lao hai me ai kari yengino lao da nupi nangbo laktradine ai sarakadeba long mi de isau lang ning deba ai bu isau langan gan ichan mit on khalap tongna changsilai manak ta lak liboi khan mai nong darem barau zai adubu magi mapa lala chatkibada lamdana fare ka kaidano thonglon saluge kainu pano nong darem ba phatha doi thonglon saluranga ichan da nong darem bagi nak ta changsilai pen da ba mo ongda mingsil mamang da leplaga siriba khuzida lokthokni honari nong darem ba so pai ba khudai do phamung da langsalamlaga ichan gi nak ta changsilaklaga tongdagi ichan bu tapna konsili ichan kaisu haide wasu ngangde isuk suk thabada nongdarem bane ichan gi khadang dun khatlaga mingsel de yenghalli ani do amana amagi mingsel da tariba mai thong do mitkup ta yengnei mikup khara no nongning de nok to yar taning de adumaina hekta haiba yabra hi ni ichan bu konsili chena ai si lokthok poloi kige mana lokthok ge onariba khuzido nongdarem bana lamlaga lokthokna bone adubu ngawrabani na kuina changi khuzido lokthokrabada nupa mana nupi mangi khut ani do kanna paisilaga isau saw badong na torisi ai nushida bera yu thaktana thakpa sari kaigino ha nang yu thaktaba mi natra aingonda khatna ba hawna bahna bada nang su awadabra nupi sina sawri base khangmagi mahutta mata sing hidak thakpani takna bahna bada ichanda mangonda onselalaga natonda sordo ha kamsili yunam na tabrase ichan hana nagi hena sawba hengalangle khud oido thangatlaga sor kamsilakliba nongdarembagi machinda thage tawi adubu thaba ngamda chimal yok patringi da makhut lepi khud yetudi nupaman hana paisilaga thamle nongdarembani ichan gi khud yeto thadoklaga oido muk laplaga khoning thodo yingi yang hanglami khudo kai thamkre langthokre nang kaida langthokrino hairo ai thirugi loktak to eraso chongtharaga fangjabok thirugi fangraga so ai mafamda sirurage duma taning de ko thenge pungam ta dorabani tumning le khut kan thoklaga phamung tamna lai nongdare mani chen bu tanarak laga amuk thatlare kaino sinu pasibo ai nusiba nusidabra nang na hanglaga ai nek ta khumgadra o adudi fei yengu nungai le horoba ai chatla dongni chaki ge tawbe mo ong torakpada ichan so angau baga mana ba hongna de khalaga khamai kainu pano nang sibo asuk thenga kan sida thengera bera leite chala dongni nusi de fo haining daba o phare chalo halakpada ne ai leramgani khalano chatkani toram nupa do chaplepi isan gi nak dhanjilaklaga kai chatoy nangde haidok pa bro chatkini chatning ma maphamda hek thirakpada kedogiyong sauri bani haina toram nupa do guru hantakre ateba nareng hutlaba sandongna khanjal ga nokthari yare adudi thuna khudai se honglaga ne tumun chalo ai ngan ta hogotoini sumaina thengna khatna ba hawraga tuman nabraba nangna ai lorise ngasi oire anirak sune hek toraba ai amu hana uba fangni kai di khalono he nanga mayok na be kai be thalakpani khanba yaba khalaga tungda aini yu thalak amdradi ibani sumai wari sana ba fangadra nang haira dom sawar lekhrani ai se singdra masini nupa amana nupi amabu sena nusiradine nupi na fana sawkrasu ai nupa ni ngapna ba thengmani khandongni khangaba khudai hongdok piyu ningai torambado matom to hongkre ho yare nang mangai re hero sari se luhong mana mi te isau lang mana pi ta halaba na dra phai yebana
ꯅꯨꯡꯁꯤꯈ꯭ꯔꯦꯗ ꯅꯨꯡꯁꯤꯕꯤ ꯅꯪꯁꯦ ꯆꯪꯁꯤꯜꯂꯛꯀꯦ ꯇꯧꯕꯗ ꯏꯆꯟꯅ ꯅꯣꯡꯗꯥꯏꯔꯦꯝꯕꯕꯨ ꯐꯃꯨꯡꯗ ꯏꯟꯁꯤꯜꯂ ꯇꯨꯝꯍꯜꯂꯤ ꯅꯣꯡꯗꯥꯏꯔꯦꯝꯕꯒꯤ ꯃꯈꯣꯡꯗ ꯂꯥꯏꯕꯛ 3ꯂꯛ ꯀꯠꯂꯒ ꯃꯥꯁꯨ ꯀꯥꯈꯠꯂꯒ ꯍꯤꯞꯊꯅꯕ ꯍꯣꯠꯅꯈ꯭ꯔꯦ ꯇꯨꯝꯃꯣ ꯄꯦꯠꯄꯥ ꯄꯦꯠꯄꯥ ꯉꯥꯡꯀꯅꯨ ꯅꯣꯡ ꯉꯥꯟꯗꯧꯔꯕꯅꯤ ꯋꯥꯕꯅꯁꯨ ꯌꯥꯗ꯭ꯔꯕꯅꯤ ꯑꯩꯉꯣꯟꯗꯒ ꯊꯦꯡꯀꯅꯨꯀꯣ ꯃꯤꯀꯞ ꯑꯃꯇ ꯑꯣꯏꯔꯁꯨ ꯇꯨꯝꯒꯦ ꯉꯁꯤꯗꯤ ꯍꯣꯏ ꯍꯣꯏ ꯑꯗꯣ ꯑꯩꯉꯣꯟꯗ ꯑꯣꯟꯁꯤꯜꯂꯒꯗꯤ ꯇꯨꯝꯃꯨ ꯅꯪ ꯌꯦꯡꯂ ꯇꯨꯝꯒꯦꯕ ꯁꯛꯇꯥꯁꯤꯒ ꯅꯨꯡꯁꯤꯕꯅꯤꯗ ꯅꯪ ꯌꯥꯕꯨꯡꯁꯦ ꯁꯨꯒꯠꯂꯝꯃꯒ ꯎꯏꯁꯤꯟꯈ꯭ꯔꯦ ꯋꯥꯔꯕꯅꯤ ꯏꯆꯟꯗꯤ ꯁꯦꯡꯅ ꯑꯗꯨꯅ ꯑꯗꯨꯝ ꯇꯨꯝꯊꯈ꯭ꯔꯦ ꯅꯣꯡꯗꯥꯏꯔꯦꯝꯕꯅꯤ ꯉꯥꯎꯔꯕꯁꯨ ꯉꯥꯎꯅ ꯏꯆꯟꯕꯨ ꯌꯦꯡꯂꯤ ꯀꯔꯤꯒꯤꯁꯨ ꯌꯦꯡꯂꯣꯏ ꯃꯥꯇꯕꯨ ꯑꯁꯨꯝꯅ ꯃꯅꯥꯛꯇ ꯂꯩꯔꯔꯣꯏꯗ꯭ꯔꯥ ꯈꯟꯕꯗ ꯋꯥꯈꯤꯕꯗꯣ ꯉꯁꯤ ꯃꯤꯀꯨꯞꯁꯤꯗ ꯏꯆꯟꯅ ꯃꯅꯥꯛꯇ ꯅꯨꯡꯉꯥꯏꯅ ꯇꯨꯝꯂꯤꯕꯗꯣ ꯌꯦꯡꯂꯒ ꯑꯋꯥꯕ ꯄꯨꯝꯕ ꯀꯥꯎꯕꯒꯨꯝ ꯇꯧꯔꯤ ꯑꯗꯨ ꯀꯨꯏꯅ ꯊꯃꯣꯏꯗ ꯑꯣꯝꯈꯠꯂꯛꯄ ꯄꯨꯝꯕꯗꯣ ꯌꯦꯠꯅꯕ ꯂꯩꯇ ꯃꯥꯒꯤꯅꯤ ꯈꯪꯂꯕꯁꯤꯗ ꯄꯦꯟꯅ ꯌꯦꯡꯖꯩ ꯑꯁꯨꯝ ꯌꯦꯡꯂꯝꯕꯗꯒꯤ ꯏꯆꯟꯒꯤ ꯈꯖꯥꯏꯗ ꯃꯈꯨꯠ ꯊꯝꯂꯒ ꯅꯨꯡꯁꯤꯈ꯭ꯔꯦꯗ ꯅꯪꯁꯦ ꯌꯦꯡꯂꯤꯈꯩꯁꯨ ꯄꯦꯟꯗꯦ ꯄꯨꯟꯁꯤ ꯆꯨꯞꯄ ꯅꯪ ꯈꯛꯇꯕꯨ ꯌꯦꯡꯅꯤꯡꯕ ꯄꯣꯛꯀꯅꯤ ꯏꯅꯥꯛꯇ ꯂꯩꯔꯕꯅꯤꯅ ꯑꯩꯒꯤ ꯅꯨꯡꯁꯤꯕ ꯄꯨꯝꯕ ꯅꯐꯝꯗ ꯍꯩꯊꯗꯧꯔꯕꯅꯤ ꯃꯔꯦꯛ ꯊꯨꯡꯕ ꯃꯈꯩ ꯁꯥꯎꯔꯒ ꯍꯦꯟꯅ ꯅꯨꯡꯁꯤꯕ ꯍꯦꯟꯒꯠꯂꯤ ꯈꯪꯗ ꯁꯥꯔꯤ ꯗꯠ ꯑꯉꯥꯡꯅꯤ ꯀꯥꯏꯅ ꯑꯉꯥꯡ ꯃꯤꯉꯝꯕꯤ ꯍꯥꯏꯁꯤꯅꯤ ꯑꯩꯁꯦ ꯄꯨꯡꯉꯥꯎꯍꯦ ꯉꯥꯎꯍꯟꯕ ꯉꯝꯃꯦꯕ ꯅꯪꯅ ꯉꯝꯕ ꯅꯨꯄꯥꯅꯤ ꯑꯩꯅ ꯑꯣꯏꯗꯣꯏꯁꯦ ꯅꯪꯅ ꯍꯥꯏꯔꯤꯈꯩ ꯌꯥꯔꯗꯧꯅꯤ ꯁꯤꯗꯒꯤꯗꯤ ꯑꯩꯅ ꯀꯞꯍꯟꯈꯤꯕ ꯋꯥꯍꯟꯈꯤꯕ ꯃꯌꯥꯝꯗꯣ ꯀꯣꯛꯅꯕ ꯀꯌꯥꯝ ꯂꯨꯅ ꯊꯝꯃꯛꯀꯦ ꯌꯦꯡꯉꯨꯅꯦ ꯑꯗꯨꯒ ꯁꯥꯊꯤꯅ ꯑꯩꯕꯨ ꯋꯥꯍꯟꯈꯤꯕꯩ ꯀꯌꯥꯝ ꯀꯦꯁꯤꯟꯅꯔꯛꯀꯦ ꯌꯦꯡꯉꯨ 이나ꯛꯇ ꯂꯩꯔꯕꯣ ꯅꯪꯅ ꯑꯩ ꯅꯨꯡꯁꯤꯔꯝꯗ꯭ꯔꯁꯨ ꯁꯥꯊꯤꯅ ꯅꯨꯡꯁꯤꯍꯜꯂꯅꯤ ꯑꯉꯥꯡ ꯅꯪꯅ ꯑꯩ ꯉꯥꯎꯍꯟꯕꯗꯤ ꯉꯝꯂꯒ ꯑꯩꯅ ꯅꯪ ꯉꯥꯎꯍꯟꯕꯗꯤ ꯀꯩꯒꯤ ꯉꯝꯂꯣꯏ ꯒꯨꯗ ꯅꯥꯏꯠ ꯃꯥꯏ ꯋꯥꯔꯜ ꯇꯞꯅ ꯇꯞꯅ ꯃꯥꯁꯨ ꯇꯨꯝꯊꯈ꯭ꯔꯦ ꯊꯃꯣꯏ ꯃꯥꯅ ꯄꯦꯜꯂꯕꯗ ꯍꯛꯆꯥꯡ ꯀꯌꯥꯠ ꯑꯃꯅ ꯑꯌꯣꯟꯅ ꯍꯦꯗꯨꯅ ꯅꯨꯄꯥ ꯑꯃꯕꯨ ꯇꯨꯝꯕ ꯀꯥꯏꯍꯟꯕ ꯉꯝꯈꯤꯗ꯭ꯔꯦ ꯃꯌꯥꯝꯁꯤꯅ ꯇꯣꯞꯅ ꯊꯝꯈ꯭ꯔꯒ ꯉꯁꯤ ꯏꯆꯟꯅ ꯅꯣꯡꯗꯥꯏꯔꯦꯝꯕꯒꯤ ꯉꯛꯁꯝꯗ ꯀꯨꯟꯗꯣ ꯄꯔꯦꯡ ꯍꯨꯛꯄ ꯌꯦꯡꯈꯤꯕ ꯈꯥꯕꯒꯤ ꯊꯃꯣꯏꯗ ꯆꯥꯛꯈꯤꯕ ꯃꯩꯁꯥꯛ ꯀꯅꯥꯝꯇꯅ ꯈꯪꯕꯤꯈꯤꯗ꯭ꯔꯦ ꯃꯥꯕꯨ ꯅꯨꯡꯁꯤꯔꯝꯕꯤ ꯏꯆꯟꯅꯁꯨ ꯈꯪꯕꯤꯈꯤꯗ꯭ꯔꯦ ꯑꯁꯨꯛ ꯂꯥꯏꯅ ꯍꯨꯟꯗꯣꯛꯂꯝꯕ ꯉꯝꯈ꯭ꯔꯦ ꯈꯜꯂꯨꯕꯗ ꯐꯅ ꯄꯨꯛꯆꯦꯜ ꯆꯥꯎꯊꯣꯛꯂꯨꯔꯕꯅꯤ ꯑꯗꯨꯕꯨ ꯄꯨꯕ ꯊꯥꯡꯕ ꯋꯥꯈꯤꯕꯅ ꯑꯉꯥꯎꯕꯒꯨꯝꯅ ꯃꯗꯣꯝ ꯑꯃꯝꯕ ꯃꯔꯛꯇ ꯍꯜꯂꯛꯈꯤꯕꯅꯤ ꯋꯥꯈꯜ ꯂꯩꯅꯥ ꯅꯥꯔꯕ ꯃꯤꯁꯛꯀ ꯈꯦꯟꯅꯕ ꯂꯩꯇꯦ ꯃꯇꯧꯗꯣ ꯐꯃꯨꯡꯗ ꯃꯁꯥ ꯄꯨꯝꯕ ꯇꯥꯁꯤꯜꯂꯒ ꯆꯤꯟꯌꯥ ꯆꯤꯛꯅꯗꯨꯅ ꯃꯆꯤꯟꯗ ꯐꯤ ꯁꯤꯛꯂꯒ ꯃꯤꯠꯇꯒꯤ ꯄꯤ ꯑꯈꯥꯛ ꯑꯔꯦꯞ ꯂꯩꯇ ꯆꯦꯟꯊꯍꯜꯂꯒ ꯀꯞꯈꯤꯕꯅꯤ ꯑꯗꯨꯕꯨ ꯃꯍꯥꯛꯀꯤ ꯑꯋꯥꯕꯗꯣ ꯁꯨꯛꯁꯨꯅ ꯃꯝꯂꯕ ꯑꯍꯤꯡꯗ ꯅꯤꯡꯊꯝꯊꯥꯒꯤ ꯏꯌꯥꯏꯊꯛꯇ ꯏꯔꯥꯛꯅꯗꯨꯅ ꯂꯩꯈꯤꯕꯒ ꯄꯥꯡꯈꯛ ꯑꯣꯏꯈ꯭ꯔꯦ ꯈꯥꯕꯒꯤ ꯃꯐꯝꯗ ꯏꯆꯟ ꯃꯍꯥꯛꯅ ꯎꯠꯂꯝꯂꯤꯕ ꯃꯇꯧꯁꯦ ꯃꯤꯅꯨꯡꯁꯤ ꯈꯪꯃꯟꯗꯦ ꯑꯁꯨꯛ ꯂꯥꯏꯅ ꯅꯨꯡꯁꯤꯕ ꯑꯃꯕꯨ ꯍꯨꯟꯗꯣꯛꯂꯒ ꯊꯅꯝꯕ ꯉꯝꯕ ꯋꯥꯈꯜꯁꯤꯅ ꯈꯥꯕꯒꯤ ꯍꯛꯆꯥꯡ ꯀꯌꯥꯠ ꯄꯨꯝꯕ ꯁꯥꯏꯗꯠꯅꯕ ꯍꯣꯠꯅꯕꯗꯒꯤ ꯃꯁꯥꯕꯨ ꯀꯟꯖꯅꯕ ꯅꯨꯡꯁꯤꯗ ꯆꯪꯖꯕ ꯇꯥꯈꯤꯕꯅꯤ